ꯂꯝꯕꯤꯒꯤ ꯃꯇꯥꯏ ꯑꯃꯗ ꯃꯥꯒꯤ ꯍꯧꯗꯣꯡ ꯃꯆꯥ ꯑꯗꯨ ꯁꯦꯠꯊ ꯌꯦꯡꯉꯤ꯫ ꯊꯣꯛꯂꯛꯄ꯭ꯔꯥꯅ ꯌꯦꯡꯉꯤꯕꯅꯤ ꯃꯍꯥꯛꯅ ꯌꯦꯡꯉꯤꯕꯗꯨ ꯎꯔꯕ ꯃꯥꯜꯂꯤ꯫ ꯅꯨꯄꯥ ꯑꯗꯨ ꯃꯣꯃꯣꯟ ꯇꯧꯔꯛꯏ꯫ ꯗꯥꯏꯅꯥꯅ ꯒꯥꯔꯤꯌꯣ ꯌꯥꯔꯕ ꯅꯠꯇ꯭ꯔꯣ? ꯑꯩ ꯆꯠꯂꯨꯈꯤꯒꯦ ꯑꯗꯨꯗꯤ꯫ ꯂꯤꯌꯣꯁꯨ ꯃꯣꯃꯣꯟ ꯇꯧꯅ ꯑꯗꯨꯃꯛ ꯍꯥꯏꯔꯛꯏ꯫ ꯍꯣꯏ ꯆꯠꯂꯨꯔꯣ꯫ ꯗꯥꯏꯅꯥꯁꯨ ꯆꯠꯈ꯭ꯔꯦ꯫ ꯂꯤꯌꯣ ꯑꯗꯨ ꯌꯥꯝ ꯂꯦꯝꯅꯒ ꯂꯦꯞꯂꯒ ꯃꯈꯨꯠꯇꯨꯅ ꯈꯣꯡꯒ꯭ꯔꯥꯎꯒꯤ ꯄꯣꯀꯦꯠꯇ ꯍꯨꯝꯂꯒ ꯂꯤꯟꯊꯣꯏꯗ ꯃꯨꯟꯅ ꯌꯦꯡꯂꯛꯏ꯫ ꯏꯀꯥꯏ ꯊꯤꯒꯟꯕꯤ ꯅꯨꯄꯤ ꯑꯗꯨ ꯁꯨꯝ ꯅꯣꯡꯈꯠꯈꯤꯕꯅ ꯂꯝꯕꯤꯒ ꯁꯝꯅꯕ ꯍꯥꯏꯕꯗꯨ ꯑꯣꯏꯗꯧꯔꯕꯅꯤ꯫ ꯂꯤꯟꯊꯣꯏꯅ ꯇꯞꯅ ꯍꯥꯏꯔꯛꯏ꯫ ꯗꯥꯇꯣꯟ ꯑꯗꯨꯃꯥꯏ ꯌꯧꯔꯛꯀꯅꯣ꯫ ꯂꯤꯌꯣ ꯑꯗꯨ ꯐꯤꯕꯝ ꯈꯔ ꯁꯦꯝꯃꯒ ꯑꯕꯣꯟ ꯅꯪ ꯎꯅꯤꯡꯃꯟꯗꯅ ꯗꯥꯏꯅꯥꯗ ꯑꯝꯇ ꯀꯧꯊꯣꯛꯄꯤꯌꯣꯅ ꯑꯩꯁꯦ ꯍꯥꯏꯕꯅꯦ꯫ ꯁꯥꯎꯅꯤꯡꯕ꯭ꯔꯣ? ꯂꯤꯟꯊꯣꯏꯁꯨ ꯃꯆꯤꯟ ꯃꯆꯥ ꯑꯗꯨꯅ ꯈꯨꯝꯂꯛꯏ꯫ ꯁꯥꯎꯅꯤꯡꯗꯤꯌꯦ꯫ ꯀꯩꯒꯤ ꯁꯥꯎꯗꯣꯏꯅꯣ? ꯂꯤꯌꯣꯅ ꯑꯖꯤꯠꯀꯤ ꯂꯨꯍꯣꯡꯕꯩ ꯏꯟꯚꯤꯇꯦꯁꯟ ꯀꯥꯔꯗꯁꯨ ꯄꯤꯔꯝꯒꯦ ꯇꯧꯅꯤ꯫ ꯅꯪꯗꯤ ꯑꯍꯥꯟꯕ ꯑꯣꯏꯔꯝꯅꯤ ꯂꯨꯍꯣꯡꯕ ꯆꯠꯇꯣꯏꯁꯦ꯫ ꯂꯤꯟꯊꯣꯏꯅ ꯍꯣꯏ꯫ ꯑꯖꯤꯠꯅ ꯑꯩꯅ ꯑꯗꯨꯝ ꯄꯤꯈ꯭ꯔꯣꯅ ꯄꯤꯔꯛꯄꯅꯤ꯫ ꯗꯥꯏꯅꯥꯁꯨ ꯄꯤꯈ꯭ꯔꯕꯅꯤ꯫ ꯅꯤꯌꯥꯅꯁꯨ ꯅꯪꯅ ꯈꯔ ꯍꯥꯏꯕꯤꯔꯣ ꯅꯤꯌꯥꯗꯨꯅ꯫ ꯂꯤꯟꯊꯣꯏꯅ ꯍꯣꯏ ꯄꯤꯒꯦ꯫ ꯃꯈꯣꯏ ꯑꯅꯤ ꯑꯗꯨ ꯂꯦꯞꯂꯤꯕꯗꯨ ꯂꯩꯔꯛ ꯑꯣꯏꯕꯅ ꯃꯤ ꯀꯌꯥ ꯆꯠꯅꯗꯦ꯫ ꯅꯨꯡꯊꯤꯜ ꯇꯥꯂꯛꯁꯨ ꯑꯣꯏꯕꯅ ꯑꯗꯨꯅ ꯀꯅꯥꯅꯁꯨ ꯎꯗꯦ꯫ ꯂꯤꯌꯣꯅ ꯍꯌꯦꯡ ꯑꯩ ꯂꯧꯕ ꯂꯥꯛꯇꯣꯏꯅꯤꯀꯣ ꯒꯦꯠꯇ ꯉꯥꯏꯔꯝꯃꯣ꯫ ꯂꯤꯟꯊꯣꯏꯅ ꯃꯃꯥꯈꯣꯏ ꯈꯪꯉꯣꯏꯌꯦ ꯗꯥꯇꯣꯟ ꯌꯥꯔꯣꯏꯕ꯫ ꯂꯤꯌꯣꯅ ꯈꯪꯉꯣꯏꯗ ꯌꯥꯅꯤ ꯑꯩ ꯊꯣꯛꯇꯧꯕꯁꯦ꯫ ꯍꯥꯏꯔꯒ ꯂꯤꯟꯊꯣꯏꯒꯤ ꯃꯈꯨꯠ ꯑꯗꯨ ꯂꯤꯌꯣꯅ ꯇꯞꯅ ꯄꯥꯏꯔꯛꯏ꯫ ꯂꯤꯌꯣꯅ ꯑꯕꯣꯟ ꯅꯪꯁꯦ ꯌꯥꯝ ꯅꯨꯡꯁꯤꯔꯤꯁꯦ ꯀꯩꯒꯤꯅꯣꯕ? ꯅꯪꯅ ꯑꯩꯕꯨ ꯄꯨꯡꯁꯨꯝ ꯁꯨꯝꯈ꯭ꯔꯦ꯫ ꯅꯪ ꯀꯔꯤ ꯋꯥꯈꯜꯅꯤ ꯑꯩꯅ ꯈꯜꯂꯤꯕ? ꯅꯪꯁꯤꯕꯨ ꯀꯩꯒꯤ ꯁꯥꯎꯔꯛꯄꯅꯣ? ꯀꯔꯤ ꯂꯩꯋꯥꯕꯨ ꯄꯥꯏꯕꯅꯣ? ꯗꯥꯇꯣꯟꯒꯤ ꯅꯨꯡꯁꯤꯕꯤ ꯑꯕꯣꯟ꯫ ꯂꯤꯟꯊꯣꯏꯅ ꯗꯥꯇꯣꯟ ꯊꯥꯗꯣꯛꯑꯣ ꯃꯤ ꯎꯅꯤꯌꯦ꯫ ꯃꯃꯥꯈꯣꯏ ꯂꯥꯛꯑꯅꯤ ꯆꯪꯂꯒꯦ꯫ ꯂꯤꯌꯣ ꯂꯤꯟꯊꯣꯏꯒꯤ ꯃꯈꯨꯠ ꯑꯗꯨ ꯊꯥꯗꯣꯛꯇꯨꯅ ꯍꯣꯏ ꯆꯪꯖꯔꯣ ꯑꯩꯁꯨ ꯆꯠꯂꯒꯦ꯫ ꯂꯤꯟꯊꯣꯏꯅ ꯍꯣꯏ ꯆꯠꯈ꯭ꯔꯦ꯫ ꯂꯤꯟꯊꯣꯏꯁꯨ ꯂꯤꯌꯣꯁꯨ ꯍꯟꯈ꯭ꯔꯦ꯫ ꯕꯤꯖꯣꯏꯅ ꯃꯃꯥ ꯀꯥꯏ ꯂꯩꯒꯦꯅꯦ ꯅꯪꯕꯨ? ꯂꯩꯅꯁꯨ ꯊꯣꯛꯂꯛꯏ꯫ ꯕꯤꯖꯣꯏꯅ ꯑꯩꯗꯤ ꯏꯆꯥ ꯃꯊꯟꯇꯅꯤ ꯑꯗꯨꯅ ꯂꯨꯍꯣꯡꯕꯁꯦ ꯄꯤꯛꯇꯤ ꯄꯤꯛꯑꯣꯏꯗꯧꯔꯤꯌꯦ꯫ ꯂꯝ ꯊꯨꯝ ꯂꯩꯔꯤꯕ ꯃꯌꯥꯝꯁꯦ ꯍꯌꯦꯡ ꯏꯆꯥꯅ ꯀꯥꯏꯔꯒ ꯆꯥꯕꯁꯨ ꯂꯣꯏꯕ ꯅꯥꯏꯔꯔꯣꯏ꯫ ꯂꯩꯃꯅ ꯄꯥꯕꯨꯡ ꯑꯩꯈꯣꯏ ꯏꯕꯨꯡꯉꯣꯁꯦ ꯊꯕꯛ ꯑꯃ ꯇꯧꯍꯟꯅꯕꯗꯤ ꯇꯧꯕ ꯐꯕꯅꯤ꯫ ꯃꯥꯗꯤ ꯅꯨꯄꯤꯗꯤ ꯊꯤꯗꯣꯔꯦ꯫ ꯍꯌꯦꯡ ꯃꯥꯕꯨ ꯑꯩꯈꯣꯏꯒꯩꯅ ꯂꯩꯇ꯭ꯔꯀꯥꯟꯗ ꯃꯥꯕꯨ ꯀꯃꯥꯏ ꯇꯧꯔ ꯂꯩꯍꯧꯗꯣꯏꯅꯣꯕ? ꯊꯕꯛ ꯑꯃꯗꯤ ꯇꯧꯗꯕ ꯌꯥꯔꯣꯏ꯫ ꯕꯤꯖꯣꯏꯅ ꯌꯥꯅꯤꯅꯦ ꯃꯃꯥ ꯑꯩ ꯃꯄꯥꯅꯤꯀꯣ ꯑꯩꯅ ꯍꯦꯟꯅ ꯈꯪꯉꯤꯀꯣ꯫
ꯅꯆꯥꯅꯨꯄꯥꯗꯤ ꯂꯩꯕ ꯅꯠꯇ꯭ꯔꯣ? ꯂꯩꯕꯅꯦ. ꯏꯃꯨꯡꯗ ꯂꯨꯍꯣꯡꯕꯒꯤ ꯃꯃꯥꯟꯅꯕꯈꯩꯒ ꯀꯩꯀꯩꯅꯣ ꯌꯦꯡꯉꯨꯕꯅꯦ. ꯕꯤꯖꯣꯏꯅ ꯍꯣ ꯐꯔꯦ ꯑꯗꯨꯗꯤꯅꯦ. ꯃꯃꯥ ꯆꯣ ꯑꯉꯥꯡꯒꯤꯅꯦ ꯑꯋꯥꯠꯄ ꯀꯩꯀꯩ ꯂꯩꯒꯦꯅ ꯍꯪꯉꯨꯆꯣ. ꯁꯅꯥꯊꯣꯏꯗꯨ ꯂꯤꯑꯣꯒꯤ ꯃꯅꯥꯛꯇ ꯍꯔꯥꯎ ꯃꯄꯥꯕꯨ ꯀꯧꯔꯒ ꯆꯪꯉꯛꯏ. ꯁꯅꯥꯊꯣꯏꯅ ꯏꯕꯨꯡꯉꯣ ꯇꯥꯕ꯭ꯔꯣ ꯅꯪꯕꯣ? ꯂꯤꯑꯣ ꯑꯗꯨ ꯏꯔꯨꯖꯔꯨꯕꯒꯤ ꯃꯤꯡꯖꯦꯜ ꯃꯥꯡꯗ ꯂꯦꯞꯂꯒ ꯂꯨꯃꯥꯡꯒꯤ ꯁꯝꯗꯨ ꯃꯈꯨꯠꯅ ꯀꯟꯊꯣꯛꯑꯒ ꯂꯩꯔꯝꯃꯤ. ꯐꯖꯈ꯭ꯔꯕ ꯁꯕꯥꯟꯅꯤ. ꯅꯨꯄꯥ ꯎꯕꯒꯤ ꯀꯔꯤꯃꯠꯇ ꯋꯥꯠꯇ꯭ꯔꯕ ꯁꯕꯥꯟꯅꯤ. ꯇꯥꯋꯦꯜ ꯑꯗꯨ ꯁꯦꯠꯂꯒ ꯃꯤꯡꯖꯦꯜ ꯃꯥꯡꯗ ꯂꯦꯞꯂꯒ ꯂꯩꯔꯝꯃꯤ. ꯂꯤꯑꯣꯅ ꯏꯆꯦ ꯀꯩꯗꯧꯔꯒꯦ? ꯁꯅꯥꯊꯣꯏꯅ ꯍꯔꯥꯎ ꯆꯪꯉꯛꯄꯗꯨꯗ ꯂꯤꯑꯣ ꯑꯗꯨ ꯍꯥꯟꯅꯒꯤ ꯃꯇꯧꯕꯨ ꯇꯥꯋꯦꯜ ꯆꯤꯡꯊꯔꯗꯤ ꯈꯜꯂꯗꯨꯅ ꯏꯆꯦ ꯑꯩ ꯐꯤꯕꯝꯁꯤꯗ ꯉꯁꯤꯗꯤ ꯇꯥꯋꯦꯜ ꯆꯤꯡꯊꯔꯛꯀꯅꯨꯀꯣ. ꯁꯅꯥꯊꯣꯏꯅ ꯅꯣꯛꯑꯒ ꯍꯣꯏ ꯑꯗꯣ ꯅꯣꯏ ꯑꯦꯛꯖꯥꯝꯗꯣ ꯍꯥꯏꯗꯣꯛꯑꯕꯅꯦ. ꯅꯣꯏ ꯐꯥꯔꯁ ꯗꯤꯕꯤꯖꯟꯗ ꯂꯣꯏ ꯌꯥꯎꯔꯕꯅꯦ. ꯑꯖꯤꯠꯁꯨ ꯖꯦꯛꯁꯨ ꯑꯍꯨꯝꯃꯛ. ꯄꯥꯎ ꯑꯗꯨ ꯇꯥꯕꯗ ꯃꯆꯤꯗꯨ ꯄꯜꯂꯒ ꯊꯥꯡꯒꯠꯂꯤ. ꯄꯜꯂꯒ ꯂꯤꯑꯣꯅ ꯎꯏ. ꯁꯅꯥꯊꯣꯏꯅ ꯊꯥꯗꯣꯛꯎ ꯀꯣꯛꯂꯣ ꯍꯥꯏꯕ ꯏꯕꯨꯡꯉꯣ ꯅꯪꯕꯣ. ꯇꯥꯋꯦꯜ ꯇꯥꯁꯤꯜꯂꯛꯁꯅꯨꯀꯣ. ꯂꯤꯑꯣꯅ ꯍꯦ ꯁꯣꯏꯔꯦ ꯑꯗꯨꯗꯤ. ꯑꯁꯤ ꯍꯥꯏꯔꯒ ꯃꯆꯤ ꯑꯗꯨ ꯊꯝꯃꯤ. ꯂꯤꯑꯣꯅ ꯆꯦꯒꯤ ꯏꯆꯦ ꯅꯨꯡꯁꯤꯕꯤ. ꯑꯁꯤ ꯍꯥꯏꯔꯒ ꯃꯆꯤ ꯑꯗꯨ ꯃꯈꯥꯖꯥꯏ ꯑꯅꯤ ꯑꯗꯨ ꯁꯤꯛꯏ. ꯄꯥꯎꯅꯨꯡꯉꯥꯏꯅ ꯎꯔꯛꯄꯩ ꯀꯩ ꯄꯤꯖꯗꯣꯏꯕ? ꯁꯅꯥꯊꯣꯏꯅ ꯍꯥꯏꯔꯛꯄꯅꯤ. ꯂꯤꯑꯣꯅ ꯏꯆꯦꯅ ꯆꯥꯅꯤꯡꯕꯃ ꯉꯁꯤꯗꯤ ꯇ꯭ꯔꯤꯠ ꯇꯧꯒꯗꯕꯅꯤ ꯅꯅꯥꯎꯄꯥꯅ. ꯃꯆꯥ ꯑꯍꯨꯝꯃꯛ ꯐꯥꯔꯁ ꯗꯤꯕꯤꯖꯟꯗ ꯌꯥꯎꯔꯛꯑꯦ ꯍꯥꯏꯕꯗꯨ ꯇꯥꯕꯗ ꯂꯤꯂꯤ ꯑꯗꯨ ꯅꯨꯡꯉꯥꯏꯖꯔꯝꯃꯤ. ꯅꯤꯡꯊꯝꯊꯥꯒꯤ ꯑꯏꯪꯕ ꯅꯨꯡꯁꯤꯠ ꯑꯗꯨ ꯃꯁꯥꯗ ꯐꯨꯍꯜꯂꯤꯕ ꯌꯦꯡꯂꯤ ꯃꯃꯤꯠ ꯑꯗꯨꯅ ꯑꯌꯦꯡꯕ ꯑꯃꯗ ꯀꯔꯤꯕꯨ ꯌꯦꯡꯂꯤꯕ? ꯀꯔꯤ ꯈꯜꯂꯤꯕ ꯅꯨꯄꯥ ꯑꯗꯨꯅ? ꯇꯦꯔꯦꯁ ꯃꯊꯛꯇꯨꯗ ꯂꯦꯞꯄꯤ ꯅꯨꯄꯥ ꯑꯗꯨ. ꯐꯣꯟꯒꯤ ꯚꯥꯏꯕ꯭ꯔꯦꯁꯟ ꯑꯗꯨꯗ ꯖꯦꯛ ꯑꯗꯨ ꯒ꯭ꯌꯥꯟꯂꯛꯏꯅ ꯑꯦꯜꯁꯤꯅ ꯗꯥ ꯂꯨꯍꯣꯡꯕꯩꯗꯤ ꯕꯕꯥꯅ ꯂꯣꯏꯅꯃꯛ ꯇꯧꯔꯒꯦꯌꯦ. ꯑꯗꯣ ꯀꯦꯛꯇꯨꯒ ꯔꯥꯅꯤ ꯐꯤ 5 ꯑꯗꯨꯒꯗꯤ ꯗꯥ ꯈꯣꯏꯒꯤ ꯑꯗꯣꯝꯅ ꯑꯣꯏꯅ ꯄꯤꯔꯛꯑꯣꯅ ꯕꯕꯥꯅ ꯍꯥꯏꯔꯛꯑꯦ. ꯖꯦꯛꯅ ꯑꯩꯅ ꯂꯣꯏ ꯇꯧꯔꯒꯦ ꯍꯥꯏꯔꯒ. ꯑꯦꯜꯁꯤꯅ ꯑꯇꯩꯗꯤ ꯌꯥꯔꯅꯤꯌꯦ. ꯕꯕꯥꯅ ꯁꯤꯈꯛꯇꯤ ꯑꯗꯨ ꯇꯧꯔꯛꯑꯣ ꯇꯧꯗꯕ ꯅꯨꯡꯉꯥꯏꯇꯦ ꯍꯥꯏꯕꯅꯤꯅ ꯑꯁꯤꯈꯛꯇꯤ ꯇꯧꯔꯛꯑꯣ ꯍꯥꯏꯌꯦ. ꯖꯦꯛꯅ ꯐꯔꯦ ꯑꯗꯨꯗꯤ. ꯑꯦꯜꯁꯤꯅ ꯀꯩꯗꯧꯔꯝꯕꯅꯣꯗ? ꯁꯨꯝ ꯇꯦꯔꯦꯁ ꯃꯊꯛꯇ ꯂꯦꯞꯂꯒ ꯍꯪꯆꯤꯠ ꯂꯥꯡꯉꯝꯃꯤꯅꯤꯗ. ꯍꯣꯏ ꯐꯔꯦ ꯑꯗꯨꯗꯤ ꯐꯣꯟ ꯊꯝꯃꯒꯦꯀꯣ. ꯐꯣꯟ ꯑꯗꯨꯁꯨ ꯊꯝꯅꯈ꯭ꯔꯦ. ꯂꯩꯃꯅ ꯏꯕꯨꯡꯉꯣ ꯖꯦꯛꯀꯤ ꯂꯨꯍꯣꯡꯕꯗꯨ ꯀꯨꯏꯔꯝꯃꯔꯣꯏ. ꯅꯪꯕꯨ ꯈꯔ ꯆꯠꯄꯤꯔꯨꯁꯣꯅꯦ. ꯌꯥꯕ꯭ꯔꯣ? ꯂꯨꯍꯣꯡꯉꯝꯗꯥꯏꯒꯤ ꯊꯕꯛ ꯌꯥꯝ ꯆꯤꯟꯕꯅꯤ. ꯆꯠꯂꯣ ꯈꯔ.
hangbiruso Leona Hoiba ima Nasi satsirana Tamane Hey hey Sasi tabunate Samuso Nihata sapino so binango Hoima Geres da leiriba Magi bullet adu Thagdokuna satkri Leo adu Jeki yungi Sumang tamna Gari adu thawzilai Gari adu Aduji Makhondu Jeti Leoni haiba adu Khani Gari adu Mafam sana khamnamaga Kumtharai Lainasu Lekagi ahan khaga Wari sanarani Leona o ubada Haima haima Isani wala idana Na ola o Sani o Natausu Leibane Nakataka kalo Leona Hoima Leosu Mahim makni khalibani Kain konzade Jeki katamna Karai Jek adu kain fort laga leirani Leona khang hai hekta hairi Natugi anoba dress Ina wako evada Anda wabu hek fort laga silinda wabo yunga Azitna Kaida anda wano Fuisa Marang tane Liraiba Mukoyi bawa suzu patamale Amu ina fasilaga Lekai ni ananda Pigi geta wani wakando Pabikini kwa yunga Leona nooga Haha Faise Kai tabak wak lagi matawbiya Leona Tabak pu Kaino Kain lete Nanga tabak yang tanyagana Aihe ijiru zarama Leona Adudi ne ama amada Bukan lego Ado Faise Tabak suyam tali tabarina Hayana tala age Ay kachin da su sani geta bane Zan kaya iyen kike Imado subim zanin male Zikna Pasabu yawa binango Leona Yani matabi Yawe Azitna Salo rudi tiyan kani Imado Limatabi ko Leosu Kumtharapni Istiya da kumappada Laimaga tenni Laimana Salagi hayabgo isabuwa Leona Hoiba tabaksu Laitruya Aduna salage Hayamana ona laage Laimana Haima Isadi kantahe Sadida Imasu Mapanda halaman gihe Wari watay kasandarige Hoho salo rudi Gari adu Thawguna sakri Kathin da sanguna Pinjang na pikhan leiri Mamagi sibim adu su leiri Leo adu Gari thawzilai Mamaga masiga Mangonda hinjang sim laga leirami Leona Ima Se Surum haido sulaire Limbi adu Hagam adu Tatlaga Nangu Jek hoda yang lupo Tabaka amta tabidan rabo nangu Yan thukre dahan aise Lera mi ima Amta banayan diri tabapu Ihe Ay nga masalo haiba na pronanggo Nangane hihito pa Iman haiwase Nang hihito pa Wala masalo haiba na Ninilingaran badraba adubo Sanato na Ibuo sawa yare Ima yare se Too Grace to hunto sa ibuo Sawa sunang kada Niyo su Magi kada sana Iwi zabal leraga
ꯂꯤꯑꯣ ꯑꯗꯨ ꯐꯃꯨꯡꯗ ꯍꯤꯞꯊꯔꯛꯏ ꯑꯗꯨꯒ ꯃꯥꯒꯤ ꯇꯦꯕꯜꯗ ꯂꯩꯔꯤꯕ ꯐꯣꯟ ꯑꯗꯨ ꯂꯥꯝꯃꯤ꯫ ꯃꯣꯕꯥꯏꯜ ꯗꯇꯥ ꯑꯣꯟ ꯍꯦꯛ ꯇꯧꯕꯒ ꯃꯥꯒꯤ ꯍꯧꯗꯣꯡ ꯃꯆꯥꯗꯨꯒꯤ ꯃꯦꯁꯦꯖ ꯑꯃ ꯂꯩꯔꯝꯃꯤ꯫ ꯗꯥꯇꯣꯟ, ꯑꯩ ꯍꯌꯦꯡ ꯗ꯭ꯔꯦꯁꯇꯣ ꯈꯟꯐꯝ ꯈꯪꯗ꯭ꯔꯦꯕ, ꯐꯣꯇꯣ ꯊꯥꯔꯛꯀꯦ, ꯑꯝꯇ ꯈꯟꯕꯤꯔꯛꯑꯣ꯫ ꯃꯦꯁꯦꯖ ꯔꯤꯄ꯭ꯂꯥꯏ ꯍꯟꯅꯔꯛꯇꯕꯗꯨꯗ ꯃꯦꯁꯦꯖꯐꯥꯎ ꯍꯟꯕꯤꯔꯛꯇꯦ꯫ ꯂꯤꯑꯣꯅ ꯏꯍꯦ ꯁꯥꯎꯔ ꯃꯥꯜꯂꯤꯅꯦ, ꯑꯩꯒꯤ ꯍꯧꯗꯣꯡ ꯃꯆꯥ ꯍꯥꯏꯁꯤꯅꯤ, ꯅꯨꯡꯁꯤꯕꯅ ꯏꯇꯨ ꯑꯣꯏꯕꯩꯔ ꯀꯩꯅꯣ ꯈꯪꯗꯦꯍꯦ, ꯉꯁꯤꯀꯣ ꯆꯥꯕ ꯌꯥꯔꯗꯤ ꯉꯁꯤ ꯆꯥꯊꯣꯛꯑꯗꯕꯅꯤ ꯉꯁꯤ꯫ ꯂꯤꯑꯣ ꯑꯗꯨ ꯃꯣꯃꯣꯟ ꯅꯣꯛꯑꯒ ꯀꯣꯜ ꯇꯧꯁꯤꯜꯂꯛꯏ꯫ ꯂꯤꯟꯊꯣꯏꯁꯨ ꯀꯣꯜ ꯑꯗꯨ ꯑꯗꯨꯝ ꯄꯥꯏꯈꯠꯂꯛꯏ꯫ ꯂꯤꯟꯊꯣꯏꯅ ꯀꯣꯜ ꯑꯝꯇ ꯇꯧꯕꯤꯔꯛꯀꯅꯨ ꯌꯥꯗ꯭ꯔꯣ? ꯂꯤꯑꯣꯅ ꯍꯩꯃꯥ ꯁꯥꯎꯈꯤꯕꯅꯤ ꯑꯕꯦꯝ ꯅꯪꯕꯣ, ꯗꯥꯇꯣꯟ ꯋꯥꯍꯩꯔꯤꯁꯦ ꯖꯈꯣꯏꯗ ꯆꯠꯂꯨꯕꯅꯦꯕ, ꯐꯣꯟꯁꯤꯁꯨ ꯁꯥꯏꯂꯦꯟꯗ ꯍꯦꯛ ꯂꯩꯔꯝꯃꯦ ꯇꯧꯔꯤꯁꯤ꯫ ꯂꯤꯟꯊꯣꯏꯅ ꯑꯗꯨ ꯑꯣꯏꯔꯁꯨ ꯐꯣꯟꯗ ꯀꯣꯜ ꯇꯧꯔꯒ ꯍꯥꯏꯔꯝꯕ ꯌꯥꯕꯗꯣ꯫ ꯗꯥꯇꯣꯟ ꯀꯥꯎꯔꯤꯕ, ꯃꯊꯪꯗꯗꯤ ꯍꯥꯏꯔꯝꯃꯒꯦꯕꯀꯣ, ꯁꯣꯔꯤ ꯑꯕꯦꯝ, ꯗꯥꯇꯣꯟꯒꯤ ꯑꯗꯨꯝ ꯅꯨꯡꯁꯤꯕꯤꯌꯦ, ꯗꯥꯇꯣꯟ ꯁꯣꯏꯈ꯭ꯔꯦꯕ, ꯐꯣꯈ꯭ꯔꯦ ꯁꯥꯎꯕꯗꯨꯁꯨ ꯅꯨꯡꯁꯤꯕꯅꯤꯅ, ꯅꯨꯡꯁꯤꯕꯅ ꯊꯦꯝꯂꯕꯅꯤꯅ, ꯁꯥꯎꯕ ꯅꯠꯇꯦ ꯍꯥꯏꯁꯤꯔꯥ, ꯑꯣꯏꯅꯔꯤꯅꯤ ꯍꯥꯏꯁꯤꯔꯥ, ꯑꯣꯏꯅꯔꯤꯅꯤ ꯍꯥꯏꯒꯗ꯭ꯔꯥ? ꯂꯤꯑꯣꯅ ꯅꯪ ꯗ꯭ꯔꯦꯁ ꯊꯥꯔꯛꯀꯅꯤ ꯍꯥꯏꯗꯥꯏꯅꯦ, ꯊꯥꯔꯛꯑꯣꯁꯦ, ꯗꯥꯇꯣꯟ ꯈꯟꯕꯤꯒꯦꯕ꯫